ꯃꯁꯥꯒꯤ ꯈꯨꯡꯒꯪ ꯑꯇꯣꯞꯄ ꯁ꯭ꯇꯦꯠꯇ ꯇꯤꯜꯍꯟꯅꯕ ꯗꯤꯃꯥꯟ ꯇꯧꯈ꯭ꯔꯦ꯫ ꯕꯤꯍꯥꯔꯒꯤ ꯒꯣꯄꯥꯜꯒꯟꯖ ꯗꯤꯁꯇ꯭ꯔꯤꯛꯇ ꯂꯩꯕ ꯊꯕꯛꯇꯒꯤ ꯄꯣꯊꯥꯔꯕ ꯑꯣꯖꯥ ꯑꯃꯅ ꯃꯍꯥꯛꯀꯤ ꯈꯨꯡꯒꯪ ꯑꯗꯨ ꯎꯠꯇꯔ ꯄ꯭ꯔꯗꯦꯁꯇ ꯇꯤꯜꯍꯟꯅꯕ ꯗꯤꯃꯥꯟ ꯇꯧꯕꯗ ꯆꯤꯐ ꯃꯤꯅꯤꯁꯇꯔ ꯅꯤꯇꯤꯁ ꯀꯨꯃꯥꯔ ꯉꯛꯄꯅ ꯈꯝ ꯊꯦꯡꯈ꯭ꯔꯦ꯫ ꯒꯣꯄꯥꯜꯒꯟꯖ ꯗꯤꯁꯇ꯭ꯔꯤꯛꯀꯤ ꯕꯤꯍꯤꯌꯥ ꯈꯨꯡꯒꯪꯗ ꯂꯩꯕ ꯌꯣꯒꯦꯟꯗ꯭ꯔ ꯃꯤꯁ꯭ꯔꯥ ꯆꯍꯤ 20ꯂꯣꯝꯒꯤ ꯃꯃꯥꯡꯗ ꯊꯕꯛꯇꯒꯤ ꯄꯣꯊꯥꯈꯤ꯫ ꯃꯍꯥꯛꯅ ꯃꯁꯥꯒꯤ ꯄꯦꯟꯁꯟ ꯐꯟ ꯁꯤꯖꯤꯟꯅꯔꯒ ꯈꯨꯡꯒꯪ ꯑꯗꯨꯗ ꯁꯣꯁꯤꯌꯦꯜ ꯁꯥꯔꯚꯤꯁ ꯇꯧꯔꯤ ꯍꯥꯏꯅ ꯀ꯭ꯂꯦꯝ ꯇꯧꯈꯤ꯫ ꯅꯤꯡꯊꯧꯀꯥꯕ ꯅꯨꯃꯤꯠꯀꯤ ꯅꯨꯡꯊꯤꯜꯗ ꯖꯅꯇꯥ ꯗꯔꯕꯥꯔ ꯃꯅꯨꯡꯗ ꯃꯤꯁ꯭ꯔꯥꯅ ꯆꯤꯐ ꯃꯤꯅꯤꯁꯇꯔꯗ ꯍꯥꯏꯈꯤ, ꯃꯍꯥꯛꯀꯤ ꯈꯨꯡꯒꯪ ꯑꯗꯨ ꯎꯠꯇꯔ ꯄ꯭ꯔꯗꯦꯁꯀꯤ ꯀꯨꯁꯤꯟꯒꯔ ꯗꯤꯁꯇ꯭ꯔꯤꯛꯀꯤ ꯕꯣꯔꯗꯔꯗ ꯂꯩ꯫ UPꯒꯤ ꯀꯨꯁꯤꯟꯒꯔ ꯁꯤꯇꯤ ꯑꯁꯤ ꯑꯩꯍꯥꯛꯀꯤ ꯈꯨꯡꯒꯪꯗꯒꯤ ꯁꯨꯞꯅꯒꯤ ꯀꯤꯂꯣꯃꯤꯇꯔ 1ꯗꯃꯛ ꯂꯥꯞꯅ ꯂꯩ꯫ ꯃꯔꯝ ꯑꯗꯨꯅ CMꯅ ꯑꯩꯍꯥꯛꯀꯤ ꯈꯨꯡꯒꯪ ꯑꯁꯤ ꯎꯠꯇꯔ ꯄ꯭ꯔꯗꯦꯁꯇ ꯇꯤꯜꯍꯟꯕꯤꯌꯨ꯫ ꯃꯤꯁ꯭ꯔꯥꯅ ꯍꯥꯏꯈꯤ, ꯈꯨꯟꯖꯥꯁꯤꯡ ꯑꯦꯗꯃꯤꯅꯤꯁꯇ꯭ꯔꯦꯁꯟꯒ ꯃꯔꯤ ꯂꯩꯅꯕ ꯊꯕꯛꯁꯤꯡꯒꯤꯗꯃꯛꯇ ꯒꯣꯄꯥꯜꯒꯟꯖ ꯁꯤꯇꯤꯗ ꯆꯠꯅꯕ ꯍꯣꯠꯅꯕꯗ ꯑꯋꯥꯕ ꯑꯣꯏ꯫ ꯈꯨꯡꯒꯪꯗ ꯂꯩꯔꯤꯕ ꯃꯤꯑꯣꯏꯁꯤꯡ ꯅꯥꯔꯛꯂꯕꯗꯤ ꯀꯨꯁꯤꯟꯒꯔꯗ ꯆꯠꯂꯒ ꯂꯥꯌꯦꯡꯅꯩ꯫ ꯃꯔꯝ ꯑꯗꯨꯅ ꯕꯤꯍꯥꯔ ꯒꯚꯔꯟꯃꯦꯟꯠꯅ ꯍꯤꯔꯝ ꯑꯁꯤꯒ ꯃꯔꯤ ꯂꯩꯅꯅ ꯂꯧꯈꯠꯐꯝ ꯊꯣꯛꯄ ꯈꯣꯡꯊꯥꯡꯁꯤꯡ ꯂꯧꯈꯠꯇꯨꯅ ꯃꯍꯥꯛꯀꯤ ꯈꯨꯡꯒꯪ ꯑꯗꯨ ꯎꯠꯇꯔ ꯄ꯭ꯔꯗꯦꯁꯇ ꯇꯤꯜꯍꯟꯅꯕꯒꯤ ꯄ꯭ꯔꯣꯁꯦꯁ ꯍꯧꯕꯤꯒꯗꯕꯅꯤ꯫ ꯆꯤꯐ ꯃꯤꯅꯤꯁꯇꯔ ꯅꯤꯇꯤꯁ ꯀꯨꯃꯥꯔꯅ ꯑꯍꯜ ꯑꯣꯏꯔꯕ ꯑꯣꯖꯥꯁꯤꯒꯤ ꯗꯤꯃꯥꯟ ꯇꯥꯔꯕ ꯃꯇꯨꯡꯗ ꯃꯍꯥꯛꯄꯨ ꯑꯣꯐꯤꯁꯤꯌꯦꯜ ꯑꯃꯗ ꯊꯥꯈꯤ꯫ ꯑꯁꯤꯒꯨꯝꯕ ꯗꯤꯃꯥꯟ ꯊꯨꯡꯍꯟꯕ ꯌꯥꯔꯣꯏ ꯍꯥꯏꯕꯁꯤ ꯖꯅꯇꯥ ꯗꯔꯕꯥꯔꯗ ꯌꯥꯎꯔꯤꯕ ꯅꯤꯇꯤꯁ ꯀꯨꯃꯥꯔ ꯑꯃꯁꯨꯡ ꯑꯣꯐꯤꯁꯤꯌꯦꯜꯁꯤꯡꯅ ꯈꯪꯍꯟꯈꯤ꯫ ꯑꯗꯨꯝ ꯑꯣꯏꯅꯃꯛ ꯅꯤꯇꯤꯁ ꯀꯨꯃꯥꯔꯅ ꯉꯛꯂꯕꯁꯨ ꯉꯛꯅ ꯑꯣꯖꯥ ꯑꯗꯨꯒꯤ ꯗꯤꯃꯥꯟ ꯑꯗꯨ ꯊꯋꯥꯏ ꯌꯥꯎꯅ ꯇꯥꯕꯤꯕꯒ ꯂꯣꯏꯅꯅ ꯃꯉꯣꯟꯗ ꯑꯣꯐꯤꯁꯥꯔ ꯑꯃ ꯎꯅꯅꯕ ꯍꯥꯏꯈꯤ꯫ ꯁꯤꯖ ꯍꯣꯁꯄꯤꯇꯥꯜ ꯌꯧꯕ ꯂꯝꯕꯤ ꯈꯨꯗꯣꯡꯊꯤꯅꯤꯡꯉꯥꯏ ꯑꯣꯏꯔꯦ꯫ ꯁꯤꯖ ꯍꯣꯁꯄꯤꯇꯥꯜ ꯆꯠꯈꯤꯕ ꯂꯝꯕꯤ ꯑꯁꯤ ꯑꯁꯨꯛꯀꯤ ꯃꯇꯤꯛ ꯈꯨꯗꯣꯡꯊꯤꯅꯤꯡꯉꯥꯏ ꯑꯣꯏꯔꯦ꯫ ꯑꯅꯥ ꯂꯥꯌꯦꯡꯕ ꯑꯃꯗꯤ ꯑꯊꯨ ꯑꯀꯥꯏ ꯂꯥꯛꯄꯗ ꯂꯝꯕꯤ ꯑꯁꯤꯒꯤ ꯍꯧꯖꯤꯛ ꯑꯣꯏꯔꯤꯕ ꯐꯤꯕꯝ ꯑꯁꯤꯅ ꯃꯤꯌꯥꯝꯗ ꯆꯥꯎꯅ ꯑꯋꯥꯕ ꯃꯥꯌꯣꯛꯅꯍꯜꯂꯦ꯫ ꯂꯝꯐꯦꯜꯗꯒꯤ ꯁꯤꯖ ꯍꯣꯁꯄꯤꯇꯥꯜ ꯗꯥꯏꯔꯦꯛ ꯇꯥꯕ ꯂꯝꯕꯤ ꯑꯁꯤ ꯏꯁꯤꯡꯒꯤ ꯄꯥꯏꯞ ꯐꯨꯝꯕꯗꯒꯤꯅꯤ ꯍꯥꯏꯗꯨꯅ ꯀꯣꯝ ꯑꯣꯏꯅ ꯇꯧꯈꯥꯏꯗꯨꯅ ꯊꯝꯂꯛꯄ ꯊꯥ ꯑꯃ ꯍꯦꯟꯖꯤꯜꯂꯛꯂꯦ꯫ ꯀꯅꯥꯒꯨꯝꯕ ꯈꯪꯗꯕꯁꯤꯡꯅ ꯑꯊꯨ ꯑꯀꯥꯏ ꯑꯃꯗꯤ ꯍꯣꯁꯄꯤꯇꯥꯜ ꯑꯁꯤꯗ ꯑꯅꯥ ꯂꯥꯌꯦꯡꯕꯒꯤ ꯂꯥꯛꯄꯗ ꯀꯣꯝ ꯆꯥꯎꯅ ꯂꯩꯔꯝꯕꯅ ꯑꯃꯗꯤ ꯂꯝꯕꯤ ꯑꯁꯤ ꯊꯤꯡꯖꯤꯟꯗꯨꯅ ꯂꯩꯔꯝꯕꯅ ꯆꯥꯎꯅ ꯑꯋꯥꯕ ꯃꯥꯌꯣꯛꯅꯍꯜꯂꯦ꯫ ꯃꯃꯥꯡꯗ ꯂꯝꯕꯤ ꯑꯁꯤꯗ ꯒꯥꯔꯤ ꯑꯦꯛꯁꯤꯗꯦꯟꯠ ꯊꯣꯛꯄꯒꯤ ꯊꯧꯗꯣꯛ ꯀꯌꯥꯁꯨ ꯊꯣꯛꯈꯤꯕ ꯂꯩꯈ꯭ꯔꯦ꯫ ꯂꯝꯕꯤ ꯑꯁꯤ ꯑꯅꯥ ꯂꯥꯌꯦꯡꯕ ꯆꯠꯅꯔꯤꯕ ꯁꯤꯖ ꯍꯣꯁꯄꯤꯇꯥꯜ ꯑꯃꯗꯤ NIT ꯇꯥꯕ ꯂꯝꯕꯤ ꯑꯃ ꯑꯣꯏꯔꯤꯕꯅꯤ, ꯑꯗꯨꯕꯨ ꯂꯝꯕꯤ ꯑꯁꯤꯒꯤ ꯑꯣꯏꯔꯤꯕ ꯐꯤꯕꯝ ꯑꯁꯤꯗꯤ ꯑꯁꯨꯛꯀꯤ ꯃꯇꯤꯛ ꯐꯠꯇ꯭ꯔꯦ꯫ ꯂꯝꯕꯤ ꯑꯁꯤ ꯀꯣꯏꯂꯥꯁ ꯊꯥꯔꯒꯁꯨ ꯃꯐꯝ ꯀꯌꯥꯗ ꯄꯣꯠꯍꯣꯜ ꯂꯩꯕ ꯊꯦꯡꯅꯔꯦ꯫ ꯑꯅꯥ ꯂꯥꯌꯦꯡ ꯆꯠꯊꯣꯛ ꯆꯠꯁꯤꯟꯗ ꯂꯝꯕꯤꯒꯤ ꯐꯤꯕꯝ ꯑꯁꯤ ꯐꯠꯇꯕꯅ ꯈꯨꯗꯣꯡꯆꯥꯗꯕ ꯑꯃꯗꯤ ꯈꯨꯗꯣꯡꯊꯤꯕ ꯀꯌꯥꯁꯨ ꯃꯥꯌꯣꯛꯅꯔꯤ꯫ ꯁꯤꯂꯣꯡꯗ ꯃꯅꯤꯄꯨꯔ ꯃꯔꯖꯔ ꯑꯦꯒ꯭ꯔꯤꯃꯦꯟꯠꯀꯤ ꯃꯇꯥꯡꯗ ꯈꯟꯅ ꯅꯩꯅꯈ꯭ꯔꯦ꯫ ꯉꯔꯥꯡ ꯁꯤꯂꯣꯡ ꯃꯅꯤꯄꯨꯔꯤ ꯁ꯭ꯇꯨꯗꯦꯟꯠ ꯌꯨꯅꯤꯌꯟꯅ ꯁꯤꯟꯗꯨꯅ ꯁꯤꯂꯣꯡꯗ ꯂꯩꯕ ꯃꯅꯤꯄꯨꯔ ꯔꯥꯖꯕꯥꯔꯤ ꯔꯦꯗꯂꯦꯟꯗ Merger Agreement, Question of Nationality and Identity of the People of Manipur ꯍꯥꯏꯕꯁꯤꯗ ꯅꯣꯡꯃꯒꯤ ꯑꯣꯏꯕ ꯑꯣꯄꯟ ꯗꯤꯁꯀꯁꯟ ꯑꯃ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕ ꯑꯦꯝꯁꯨꯒꯤ ꯚꯥꯏꯁ ꯄ꯭ꯔꯁꯤꯗꯦꯟꯠ ꯂꯥꯏꯁ꯭ꯔꯝ ꯑꯊꯧꯕꯅ ꯍꯥꯏ, ꯃꯅꯤꯄꯨꯔ ꯍꯥꯎꯁ ꯑꯁꯤ ꯍꯧꯈꯤꯕ ꯆꯍꯤ 1949ꯒꯤ ꯁꯦꯞꯇꯦꯝꯕꯔ 21ꯗ ꯅꯤꯡꯊꯧ ꯕꯨꯙꯆꯟꯗ꯭ꯔꯕꯨ ꯐꯥꯖꯤꯟꯗꯨꯅ ꯊꯝꯈꯤꯕ ꯃꯐꯝꯅꯤ꯫ ꯍꯥꯏꯔꯤꯕ ꯃꯐꯝ ꯑꯁꯤ ꯄꯨꯋꯥꯔꯤꯒ ꯁꯥꯒꯣꯟꯅꯕ ꯑꯣꯏꯕꯅ ꯍꯧꯖꯤꯛ ꯂꯩꯔꯤꯕ ꯐꯤꯕꯝ ꯑꯁꯤ ꯀꯥꯏꯍꯟꯗꯅ ꯊꯝꯕꯤꯕ ꯃꯊꯧ ꯇꯥꯏ꯫ ꯄꯨꯋꯥꯔꯤꯒ ꯁꯥꯒꯣꯟꯅꯕ ꯑꯃ ꯑꯣꯏꯕꯅ ꯁꯤꯂꯣꯡ ꯃꯅꯤꯄꯨꯔꯤ ꯁ꯭ꯇꯨꯗꯦꯟꯠ ꯌꯨꯅꯤꯌꯟꯅ ꯉꯥꯛ ꯁꯦꯟꯗꯨꯅ ꯂꯥꯛꯂꯤꯕ ꯃꯐꯝ ꯑꯁꯤꯕꯨ ꯃꯅꯤꯄꯨꯔꯗꯒꯤ ꯂꯥꯛꯄꯗ ꯃꯐꯝ ꯑꯁꯤꯗ ꯆꯪꯂꯛꯇꯨꯅ ꯃꯅꯤꯄꯨꯔ ꯍꯥꯎꯁ ꯌꯦꯡꯂꯨꯕꯗ ꯅꯤꯡꯕ ꯀꯥꯏꯅꯤꯡꯉꯥꯏ ꯑꯣꯏ꯫ ꯑꯗꯨꯅ ꯃꯐꯝ ꯑꯁꯤꯗ ꯂꯥꯛꯂꯒ ꯉꯥꯏꯍꯥꯛꯇ ꯑꯣꯏꯔꯕꯁꯨ ꯄꯣꯊꯥꯕ ꯌꯥꯕ ꯕꯤꯜꯗꯤꯡ ꯑꯃꯁꯨꯡ ꯀꯝꯃꯨꯅꯤꯇꯤ ꯍꯣꯜ ꯑꯃ ꯁꯦꯝꯒꯠꯇꯨꯅ ꯃꯐꯝ ꯑꯁꯤꯕꯨ ꯅꯤꯡꯊꯤꯅ ꯊꯝꯕꯤꯕ ꯃꯊꯧ ꯇꯥꯏ꯫ ꯃꯍꯥꯛꯅ ꯍꯥꯏꯈꯤ, ꯃꯅꯤꯄꯨꯔꯅ ꯏꯟꯗꯤꯌꯥꯗ ꯍꯦꯛ ꯇꯤꯟꯈꯤꯕꯗꯒꯤ ꯑꯩꯈꯣꯏ ꯇꯞꯅ ꯇꯞꯅ ꯃꯤꯄꯥꯜ ꯇꯥꯡꯕ ꯍꯧꯔꯛꯂꯦ꯫ ꯉꯁꯤꯗꯤ ꯃꯄꯥꯟ ꯂꯝꯗꯒꯤ ꯍꯋꯥꯏ ꯆꯦꯡꯋꯥꯏ ꯄꯨꯁꯤꯜꯂꯛꯇ꯭ꯔꯕ ꯃꯇꯝꯗ ꯑꯁꯨꯛꯀꯤ ꯃꯇꯤꯛ ꯆꯩꯊꯦꯡ ꯐꯪꯂꯦ꯫ ꯂꯥꯜꯍꯧꯕ ꯅꯝꯊꯅꯕꯒꯤ ꯃꯤꯡꯗ ꯑꯐꯁꯄꯥ ꯊꯝꯖꯤꯟꯗꯨꯅ ꯃꯤꯆꯝ ꯀꯌꯥꯒꯤ ꯄꯨꯟꯁꯤ ꯈꯥꯉꯨꯊꯛꯇ ꯃꯥꯡꯈ꯭ꯔꯦ ꯑꯃꯗꯤ ꯀꯌꯥ ꯑꯃꯅ ꯑꯋꯥ ꯆꯩꯊꯦꯡ ꯅꯪꯂꯦ꯫ ꯃꯁꯤ ꯏꯟꯗꯤꯌꯥꯗ ꯇꯤꯜꯂꯨꯕꯒꯤ ꯆꯩꯊꯦꯡ ꯑꯣꯏꯅ ꯉꯁꯤꯁꯨ ꯂꯩꯔꯤ꯫ ꯏꯟꯗꯤꯌꯥ ꯑꯃꯁꯨꯡ NSCN-IM ꯑꯅꯤꯒꯤ ꯁꯥꯟꯇꯤ ꯋꯥꯔꯤꯒꯤ ꯋꯥꯔꯣꯏꯁꯤꯟꯗ ꯃꯅꯤꯄꯨꯔ ꯃꯤꯌꯥꯝꯅ ꯃꯤꯄꯥꯏꯕ ꯄꯣꯛꯂꯤꯕꯁꯤ ꯀꯔꯤ ꯃꯔꯝꯒꯤꯅꯣ ꯍꯥꯏꯕ ꯑꯩꯈꯣꯏꯅ ꯆꯦꯛꯁꯤꯟꯅꯤꯡꯉꯥꯏ ꯑꯣꯏꯔꯤ꯫ ꯂꯥꯜꯍꯧꯕ ꯑꯁꯤꯒꯤ ꯁꯥꯟꯇꯤꯒꯤ ꯋꯥꯔꯤꯅ ꯃꯅꯤꯄꯨꯔꯕꯨ ꯃꯆꯦꯠ ꯇꯥꯅ ꯊꯨꯒꯥꯏꯕꯒꯤ ꯑꯆꯧꯕ ꯃꯪ ꯑꯃ ꯃꯪꯂꯤꯕ꯭ꯔꯥ ꯍꯥꯏꯕꯁꯤ ꯑꯆꯧꯕ ꯋꯥꯍꯪ ꯑꯃ ꯑꯣꯏꯔꯤ꯫ ꯏꯟꯗꯤꯌꯥꯅ ꯕ꯭ꯂꯦꯛ ꯂꯣ ꯀꯌꯥ ꯃꯅꯤꯄꯨꯔꯗ ꯆꯂꯥꯏꯗꯨꯅ ꯍꯤꯔꯝ ꯈꯨꯗꯤꯡꯃꯛꯇ ꯅꯝꯊꯅꯕ ꯍꯣꯠꯅꯔꯤ ꯍꯥꯏꯅ ꯑꯊꯧꯕꯅ ꯐꯣꯡꯗꯣꯛꯈꯤ꯫ ꯗꯦꯃꯣꯀ꯭ꯔꯦꯁꯤ ꯆꯠꯄ ꯏꯟꯗꯤꯌꯥꯗ ꯇꯤꯟꯈ꯭ꯔꯕ ꯃꯅꯤꯄꯨꯔꯗ ꯂꯩꯔꯤꯕ ꯑꯩꯈꯣꯏ ꯉꯁꯤ ꯉꯁꯤꯃꯛ ꯑꯩꯈꯣꯏ ꯅꯤꯡꯇꯝꯅ ꯋꯥ ꯉꯥꯡꯕ ꯐꯪꯂꯤꯕ꯭ꯔꯥ? ILP ꯆꯠꯅꯔꯦ ꯍꯥꯏꯔꯕꯁꯨ ꯑꯍꯣꯕ ꯎꯇꯣꯡ ꯑꯃꯒꯨꯝ ꯃꯃꯤꯡ ꯈꯛꯇꯒꯤ ꯀꯔꯤꯁꯨ ꯀꯥꯟꯅꯗ꯭ꯔꯕ ꯁꯤꯁꯇꯦꯝ ꯑꯃ ꯑꯣꯏꯔꯤ꯫ ꯉꯁꯤꯒꯤ ꯃꯤꯔꯣꯟꯅ ꯏꯟꯗꯤꯌꯥꯅ ꯆꯠꯊꯔꯛꯂꯤꯕ ꯑꯉꯥꯡꯗ ꯃꯤꯊꯥꯏ ꯄꯤꯖꯔꯒ ꯊꯦꯝꯕꯒꯤ ꯊꯧꯑꯣꯡ ꯀꯌꯥ ꯑꯁꯤ ꯑꯩꯈꯣꯏꯅ ꯀꯨꯞꯅ ꯅꯩꯅꯍꯧꯗꯨꯅ ꯄꯨꯟꯅ ꯊꯦꯡꯅꯃꯤꯟꯅꯍꯧꯗ꯭ꯔꯕꯗꯤ ꯆꯍꯤ ꯈꯔꯒꯤ ꯃꯇꯨꯡꯗ ꯃꯅꯤꯄꯨꯔ ꯀꯔꯤ ꯑꯣꯏꯒꯅꯤ ꯍꯥꯏꯕ ꯇꯝꯕ ꯉꯝꯒꯅꯤ ꯊꯥꯖꯗ꯭ꯔꯦ ꯍꯥꯏꯕ ꯑꯊꯧꯕꯅ ꯐꯣꯡꯗꯣꯛꯈꯤ꯫ ꯉꯁꯤꯒꯤ ꯊꯧꯔꯝ ꯑꯗꯨꯗ ꯑꯦꯝꯁꯀꯤ ꯄ꯭ꯔꯁꯤꯗꯦꯟꯠ S ꯄ꯭ꯔꯦꯝꯆꯥꯟ, KSAꯒꯤ ꯁꯦꯀ꯭ꯔꯦꯇꯔꯤ ꯖꯦꯅꯔꯦꯜ ꯖꯣꯟꯁꯟ, ꯗꯦꯁꯥꯝꯒꯤ ꯄ꯭ꯔꯁꯤꯗꯦꯟꯠ N Edison ꯑꯃꯁꯨꯡ ꯑꯣꯜ ꯑꯁꯥꯝ ꯃꯅꯤꯄꯨꯔꯤ ꯁ꯭ꯇꯨꯗꯦꯟꯠ ꯌꯨꯅꯤꯌꯟꯒꯤ ꯁꯦꯀ꯭ꯔꯦꯇꯔꯤ ꯀꯦ ꯕꯤꯀ꯭ꯔꯝꯖꯤꯠꯁꯨ ꯁꯔꯨꯛ ꯌꯥꯈꯤ ꯍꯥꯏꯔꯤ꯫ ꯃꯤꯑꯣꯏ ꯑꯃ ꯃꯃꯥꯟꯅꯕꯁꯤꯡꯅ ꯍꯥꯠꯂꯒ ꯇꯨꯔꯦꯜꯗ ꯊꯥꯗꯈ꯭ꯔꯦ꯫ ꯎꯠꯇꯔ ꯄ꯭ꯔꯗꯦꯁꯇ ꯃꯁꯥꯒꯤ ꯆꯍꯤ 22 ꯁꯨꯔꯕ ꯆꯥꯠ ꯌꯣꯟꯕ ꯃꯤꯑꯣꯏ ꯑꯃ ꯃꯃꯥꯟꯅꯕ ꯃꯔꯤꯅ ꯀꯤꯗꯅꯦꯞ ꯇꯧꯔꯒ ꯍꯥꯠꯈ꯭ꯔꯦ ꯑꯃꯁꯨꯡ ꯃꯍꯥꯛꯀꯤ ꯍꯛꯆꯥꯡ ꯑꯗꯨ ꯇꯨꯔꯦꯜꯗ ꯊꯥꯗꯔꯕ ꯃꯇꯨꯡꯗ ꯃꯈꯣꯏꯅ ꯃꯍꯥꯛꯀꯤ ꯏꯃꯨꯡꯗꯒꯤ ꯔꯦꯟꯁꯝ ꯗꯤꯃꯥꯟ ꯇꯧꯈ꯭ꯔꯦ꯫ ꯄꯨꯂꯤꯁꯅ ꯚꯤꯛꯇꯤꯝ ꯑꯗꯨꯒꯤ ꯃꯃꯥꯟꯅꯕ ꯃꯔꯤꯗꯨ ꯐꯥꯕꯒ ꯂꯣꯏꯅꯅ ꯃꯈꯣꯏꯅ ꯄꯤꯕ ꯂꯪꯂꯥ ꯂꯪꯖꯤꯟꯗ ꯌꯨꯝꯐꯝ ꯑꯣꯏꯔꯒ ꯂꯩꯈꯤꯗ꯭ꯔꯕꯒꯤ ꯍꯛꯆꯥꯡ ꯂꯧꯈꯠꯅꯕ ꯄꯥꯟꯗꯨ ꯇꯨꯔꯦꯜꯗ ꯊꯤ ꯍꯨꯝꯕꯒꯤ ꯑꯣꯄꯔꯦꯁꯟ ꯍꯧꯈ꯭ꯔꯦ꯫ ꯔꯤꯄꯣꯔꯠ ꯈꯔꯒꯤ ꯃꯇꯨꯡ ꯏꯟꯅ ꯚꯤꯛꯇꯤꯝ ꯃꯍꯦꯟꯗ꯭ꯔ ꯗꯣꯔꯍꯦ ꯀꯥꯟꯄꯨꯔꯒꯤ ꯀꯔꯥꯍꯤ ꯅꯥꯏ ꯕꯁꯇꯤꯗ ꯑꯋꯥꯏꯕ ꯌꯨꯝ ꯑꯃꯗ ꯃꯍꯥꯛꯀꯤ ꯃꯁꯦꯟ ꯅꯨꯄꯥꯒ ꯂꯩꯃꯤꯟꯅꯈꯤ꯫ ꯃꯍꯦꯟꯗ꯭ꯔꯒꯤ ꯃꯅꯥꯎꯅꯨꯄꯥ ꯁꯨꯔꯦꯟꯗ꯭ꯔꯅ ꯐꯣꯡꯗꯣꯔꯛꯈꯤꯕꯗ, ꯅꯣꯡꯃꯥꯏꯖꯤꯡ ꯅꯨꯃꯤꯠꯀꯤ ꯅꯨꯃꯤꯗꯥꯡ ꯑꯊꯦꯡꯕꯗ ꯃꯍꯥꯛꯀꯤ ꯃꯃꯥꯟꯅꯕꯁꯤꯡ ꯑꯗꯨ ꯃꯈꯣꯏꯒꯤ ꯌꯨꯝꯗ ꯂꯥꯛꯈꯤ ꯑꯃꯁꯨꯡ ꯃꯍꯦꯟꯗ꯭ꯔꯕꯨ ꯀꯣꯏꯊꯣꯛꯂꯨꯁꯤ ꯍꯥꯏꯔꯒ ꯄꯨꯊꯣꯛꯈꯤ꯫ ꯑꯍꯤꯡ ꯊꯦꯡꯂꯕ ꯐꯥꯎꯕꯗ ꯃꯍꯦꯟꯗ꯭ꯔ ꯌꯨꯝꯗ ꯍꯜꯂꯛꯇꯕꯗꯒꯤ ꯃꯈꯣꯏꯅ ꯃꯍꯥꯛꯄꯨ ꯊꯤꯕ ꯍꯧꯈꯤ꯫ ꯅꯤꯡꯊꯧꯀꯥꯕ ꯅꯨꯃꯤꯠꯀꯤ ꯑꯌꯨꯛꯇ ꯃꯍꯦꯟꯗ꯭ꯔꯒꯤ ꯃꯁꯦꯟ ꯅꯨꯄꯥꯒꯤ ꯃꯣꯕꯥꯏꯜ ꯐꯣꯟꯗ ꯀꯣꯜ ꯑꯃ ꯂꯥꯛꯈꯤ꯫ ꯀꯣꯂꯔ ꯑꯗꯨꯅ ꯃꯍꯦꯟꯗ꯭ꯔ ꯀꯤꯗꯅꯦꯞ ꯇꯧꯔꯦ ꯍꯥꯏꯅ ꯐꯣꯡꯗꯣꯔꯛꯄꯒ ꯂꯣꯏꯅꯅ ꯃꯍꯥꯛꯄꯨ ꯇꯦꯛꯇ ꯀꯥꯏꯗꯅ ꯊꯥꯗꯣꯛꯅꯕꯒꯤꯗꯃꯛꯇ ꯂꯨꯄꯥ ꯂꯥꯈ 2ꯒꯤ ꯔꯦꯟꯁꯝ ꯗꯤꯃꯥꯟ ꯇꯧꯔꯛꯈꯤ꯫ ꯃꯁꯤꯒꯤ ꯃꯇꯨꯡꯗ ꯃꯍꯥꯛꯀꯤ ꯃꯁꯦꯟ ꯅꯨꯄꯥꯒꯤ ꯃꯣꯕꯥꯏꯜ ꯐꯣꯟꯗ ꯊꯪꯅ ꯊꯪꯅꯅ ꯐꯣꯟ ꯀꯣꯜ ꯑꯍꯨꯝ ꯂꯥꯛꯈꯤ꯫ ꯀꯣꯂꯔ ꯑꯗꯨꯅ ꯃꯉꯣꯟꯗ ꯌꯥꯝꯅ ꯊꯨꯅ ꯁꯦꯜ ꯑꯦꯔꯦꯟꯖ ꯇꯧꯔꯒ ꯊꯥꯔꯛꯅꯕ ꯍꯥꯏꯔꯛꯈꯤ꯫ ꯑꯗꯨꯝ ꯑꯣꯏꯅꯃꯛ, ꯈꯨꯗꯣꯡꯊꯤꯕ ꯊꯣꯛꯂꯦ ꯍꯥꯏꯕ ꯈꯪꯂꯛꯄꯗꯒꯤ ꯃꯁꯦꯟ ꯅꯨꯄꯥꯅ ꯕꯥꯔꯥ ꯄꯨꯂꯤꯁ ꯁ꯭ꯇꯦꯁꯟꯗ ꯋꯥꯔꯤ ꯑꯄꯨꯝꯕ ꯂꯤꯈꯤ꯫ ꯄꯨꯂꯤꯁꯅ ꯐꯣꯟ ꯅꯝꯕꯔ ꯑꯗꯨ ꯇ꯭ꯔꯦꯁꯤꯡ ꯇꯧꯈꯤ ꯑꯃꯁꯨꯡ ꯀꯣꯂꯔ ꯑꯗꯨꯒ ꯂꯣꯏꯅꯅ ꯃꯃꯥꯟꯅꯕ ꯑꯍꯨꯝ ꯐꯥꯈꯤ꯫ ꯏꯟꯇꯔꯣꯒꯦꯁꯟꯗ ꯑꯦꯀ꯭ꯌꯨꯁꯁꯤꯡ ꯑꯁꯤꯅ ꯃꯈꯣꯏꯒꯤ ꯃꯔꯨꯞ ꯃꯍꯦꯟꯗ꯭ꯔ ꯍꯥꯠꯈꯤ ꯍꯥꯏꯕꯁꯤ ꯌꯥꯖꯈꯤ ꯑꯃꯁꯨꯡ ꯃꯍꯥꯛꯀꯤ ꯍꯛꯆꯥꯡ ꯑꯗꯨ ꯄꯥꯟꯗꯨ ꯇꯨꯔꯦꯜꯗ ꯂꯪꯊꯈ꯭ꯔꯦ ꯍꯥꯏꯗꯣꯔꯛꯈꯤ꯫ ꯍꯥꯠꯂꯕ ꯃꯇꯨꯡꯗ ꯃꯍꯥꯛꯀꯤ ꯏꯃꯨꯡꯗꯒꯤ ꯔꯦꯟꯁꯝ ꯇꯥꯟꯈꯤ ꯍꯥꯏꯅꯁꯨ ꯃꯈꯣꯏꯅ ꯐꯣꯡꯗꯣꯔꯛꯈꯤ꯫ ꯌꯨꯅꯥꯏꯇꯦꯗ ꯀꯤꯡꯗꯝꯅ ꯂꯥꯜꯂꯦ ꯍꯥꯏꯖꯈ꯭ꯔꯦ꯫ ꯌꯨꯅꯥꯏꯇꯦꯗ ꯀꯤꯡꯗꯝꯗ ꯍꯧꯖꯤꯛ ꯆꯪꯖꯐꯝ ꯂꯧꯅꯕ ꯍꯣꯠꯅꯔꯤꯕ ꯑꯐꯒꯥꯟ ꯏꯟꯇꯔꯄ꯭ꯔꯤꯇꯔ 250ꯔꯣꯝ ꯍꯦꯟꯕꯒꯤ ꯏꯃꯦꯜ ID ꯃꯤꯌꯥꯝꯗ ꯁꯣꯏꯕꯗꯒꯤ ꯈꯪꯍꯟꯈꯤꯕ ꯊꯧꯗꯣꯛꯀ ꯃꯔꯤ ꯂꯩꯅꯅ ꯕ꯭ꯔꯤꯇꯦꯟꯒꯤ ꯗꯤꯐꯦꯟꯁ ꯃꯤꯅꯤꯁꯇ꯭ꯔꯤꯅ ꯂꯥꯜꯂꯦ ꯍꯥꯏꯖꯈ꯭ꯔꯦ꯫ ꯇꯥꯂꯤꯕꯥꯟꯅ ꯀꯥꯕꯨꯜ ꯃꯄꯨꯡ ꯐꯥꯅ ꯀꯟꯇ꯭ꯔꯣꯜ ꯇꯧꯈ꯭ꯔꯕ ꯃꯇꯨꯡ, ꯐꯣꯔꯦꯟ ꯀꯟꯇ꯭ꯔꯤꯁꯤꯡꯒ ꯌꯥꯝꯅ ꯅꯛꯅꯅ ꯊꯕꯛ ꯇꯧꯈꯤꯕ ꯑꯐꯒꯥꯟ ꯀꯌꯥ ꯂꯩꯕꯥꯛ ꯑꯗꯨ ꯊꯥꯗꯣꯛꯇꯨꯅ ꯆꯠꯅꯅꯕ ꯍꯣꯠꯅꯔꯤ꯫ ꯃꯔꯛ ꯑꯁꯤꯗ ꯑꯐꯒꯥꯟ ꯏꯟꯇꯔꯄ꯭ꯔꯤꯇꯔ 250ꯔꯣꯝꯒꯤ ꯏꯃꯦꯜ ID ꯃꯤꯌꯥꯝꯗ ꯈꯪꯍꯟꯈꯤꯕ ꯑꯗꯨꯅ ꯃꯔꯝ ꯑꯣꯏꯔꯒ ꯍꯥꯏꯔꯤꯕ ꯑꯐꯒꯥꯟꯁꯤꯡ ꯑꯗꯨ ꯈꯨꯗꯣꯡꯊꯤꯕ ꯇꯥꯔꯕ ꯌꯥꯅ ꯂꯩ꯫ UKꯒꯤ ꯃꯥꯏꯀꯩꯗꯒꯤꯗꯤ ꯁꯣꯏꯕꯗꯒꯤ ꯃꯈꯣꯏꯅ ꯔꯤꯚꯤꯜ ꯇꯧꯈ꯭ꯔꯕ ꯏꯃꯦꯜ ID 250 ꯔꯣꯝ ꯑꯗꯨꯕꯨ ꯁꯤꯖꯤꯟꯅꯔꯤꯕ ꯃꯤꯑꯣꯏꯁꯤꯡ ꯑꯗꯨꯒꯤ ꯁꯦꯀ꯭ꯌꯨꯔꯤꯇꯤꯒꯤ ꯑꯣꯏꯕ ꯊꯕꯛꯁꯤꯡ ꯄꯥꯏꯈꯠꯄ ꯍꯧꯈ꯭ꯔꯦ꯫ ꯃꯈꯣꯏꯕꯨ ꯑꯊꯨꯕ ꯃꯇꯝꯗ ꯑꯐꯒꯥꯅꯤꯁꯇꯥꯟꯗꯒꯤ ꯇꯦꯛꯇ ꯀꯥꯏꯗꯅ ꯄꯨꯊꯣꯔꯛꯄ ꯍꯥꯏꯕꯁꯤ ꯃꯈꯣꯏꯒꯤ ꯃꯔꯨꯑꯣꯏꯕ ꯄꯥꯟꯗꯝ ꯑꯃꯅꯤ ꯍꯥꯏꯅ ꯃꯤꯅꯤꯁꯇ꯭ꯔꯤ ꯑꯁꯤꯅ ꯃꯈꯥ ꯇꯥꯅ ꯐꯣꯡꯗꯣꯔꯛꯂꯤ꯫ ꯅꯥꯒꯥꯂꯦꯟꯗ ꯄꯥꯝꯂꯧ ꯎꯕꯁꯤꯡꯒꯤꯗꯃꯛ ꯂꯨꯄꯥ ꯀ꯭ꯔꯣꯔ 20 ꯄꯤꯔꯒꯅꯤ ꯂꯥꯎꯊꯣꯛꯈ꯭ꯔꯦ꯫ ꯅꯥꯒꯥꯂꯦꯟꯗ ꯄꯥꯝꯂꯧ ꯎꯔꯤꯕꯁꯤꯡ ꯅꯧꯅ ꯈꯨꯟꯗꯥ ꯂꯩꯇꯥꯍꯟꯅꯅꯕ ꯑꯈꯟꯅꯕ ꯊꯧꯔꯥꯡ ꯑꯃ ꯑꯣꯏꯅ ꯀꯦꯟꯗ꯭ꯔ ꯁꯔꯀꯥꯔꯅ ꯂꯨꯄꯥ ꯀ꯭ꯔꯣꯔ 20 ꯄꯤꯔꯒꯅꯤ ꯂꯥꯎꯊꯣꯛꯈ꯭ꯔꯦ꯫ ꯃꯁꯤ ꯄꯥꯝꯂꯧ ꯎꯔꯤꯕꯁꯤꯡ ꯎꯍꯟꯗꯅꯕ ꯄꯥꯏꯈꯠꯂꯛꯄ ꯊꯧꯔꯥꯡꯒꯤ ꯃꯅꯨꯡ ꯆꯟꯅ ꯍꯟꯗꯛꯇ ꯌꯨꯅꯤꯌꯟ ꯃꯤꯅꯤꯁꯇꯔ ꯆꯥꯎꯕꯦꯅ ꯅꯥꯒꯥꯂꯦꯟꯗ ꯂꯥꯛꯈꯤꯕꯗ ꯋꯥꯐꯝ ꯑꯁꯤ ꯐꯣꯡꯗꯣꯛꯂꯝꯈꯤꯕꯅꯤ ꯍꯥꯏꯔꯤ꯫ ꯁꯨꯃꯥꯡ ꯂꯤꯂꯥꯒꯤ ꯅꯨꯄꯤ ꯈꯣꯟꯖꯦꯜ ꯁꯩꯁꯛꯄ ꯅꯕ ꯆꯥꯛꯊꯦꯛꯄꯤ ꯂꯩꯈꯤꯗ꯭ꯔꯦ꯫ ꯁꯨꯃꯥꯡ ꯂꯤꯂꯥꯗ ꯅꯨꯄꯤꯒꯤ ꯈꯣꯟꯖꯦꯜꯗ ꯁꯩꯁꯛꯄ ꯃꯤꯌꯥꯝꯅ ꯅꯕ ꯆꯥꯛꯊꯦꯛꯄꯤ ꯍꯥꯏꯅ ꯈꯪꯅꯕ ꯆꯥꯎꯗꯨꯔꯤꯃꯌꯨꯝ ꯅꯕꯆꯟꯗ꯭ꯔ ꯁꯔꯃ ꯉꯔꯥꯡ ꯀꯣꯚꯤꯗ-19ꯅ ꯃꯔꯝ ꯑꯣꯏꯗꯨꯅ ꯖꯦꯅꯤꯝꯁ ꯍꯣꯁꯄꯤꯇꯥꯜꯗ ꯂꯩꯈꯤꯗ꯭ꯔꯦ ꯍꯥꯏꯔꯤ꯫ ꯃꯍꯥꯛ ꯃꯁꯥꯒꯤ ꯆꯍꯤ 45 ꯁꯨꯈꯤꯕꯒ ꯂꯣꯏꯅꯅ ꯃꯍꯥꯛꯀꯤ ꯂꯣꯏꯅꯕꯤ, ꯃꯆꯥꯅꯨꯄꯥ ꯑꯃ ꯑꯃꯗꯤ ꯃꯆꯥꯅꯨꯄꯤ ꯃꯉꯥ ꯂꯩꯍꯧꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫